नुमिदांगी मतमनी अतिया सुलैचल नोंपाई थांगदना थवाल मिचाक सिंगना कोफेट काफेट गांदुना थाजबो मयेक सेंगना लंगनगालमी उबदा पुकनिंग हुना फजरमी अदुबो इंगना निंगथीजरबा नुमिदांगी अतिया अदुदगी लैथरक्तुना येंगथरक्पदा मालेमदा उमंगना इकोय कोइसिनबा खुंगंग अमा युम कया मैना चाकपगी मैंगालना पुंगान गांदुना मयेक सेंगलबा इंगलबा नुमिदांगी अतिया फावबा यौबगुमना तौरमी खुंगंग अदो मिकअप मिराव खोलना निलमी सगोलदा तोंगबा मखुता थांगसांग अमदी सिंगजंग पाइबा ममाई फी अमुबना खोंबा कया अमा खुंजा नुपा नुपी अहल अंगांग खाक्तना ताना ताना दुना हाटलमी कया अमसो युम मनुंगदगी चिंगथोक्तुना सिंगजंगना हाइदतुना हाटपा मैनुंगदा लंगसिंदुना हाटपना चिंगबा तमथीना खुंजा सिंग अदुबो अमुबा माइखुम उपा सिंग अदुना हाटलमी खुंगंग अदु लैपाक अनि दाइनबगी ngamkhayda leiba mi sing khara khaktamakna khunda jaba khungang machani sagol tongba amuba machugi maikhum upasing aduna khungang aduga thangnariba laipak adugi ningthaugi mi hat palan mi singni numidang aduda matu solaba khul adu landa aduna khunja kaya haliba adu khul aduda koliba laipak adugi ningthau aduna so kanbiba laklamde mauna ha ama masamana ipha phaduna mathada machanawa apikpa wakhal tajiba ama chetna konduna khunja khara mathwai hingnaba umangda chensiliba aduda yauduna umangda chensilami khunja khara umangda chensinkiba adu ubada amuba maikhum upasing aduna sagol thauduna tanaraklami ten kap kaptuna khunja sing adu tanaraklami umang adu suklami umang aduda mathwai hingnaba chelakliba khunja kayasu tenna panduna mathwai manglami nawa apikpa ama konduna cheliba mauna ha aduna maga nakna chenminariba laisabi mada haraklami tharo lao somda lao asi haina hatho hatho kauduna makhut samnagi hek tawbaga laisabi macha adu makokta tenjai amana yungduna fawdoklami laisabi adu khudak aduda yaibi manglami sagol thawba mihat pasing adu naksilakpa ubada mauna ha adu mapi tana tana chenkhirami suklaba umang aduda macha angang nawa adu chetna konduna lotlotuna haisingna chatlami sagol tongba amuba maikhum upami hat pasing adu so umang aduda khunja lotuna leiribra haiduna kuicha chatuna thiba leptri mauna ha aduna ujau amagi songlaba makhada lotuna leirami macha nawa adubu kablak danaba hotnabada awaba ma oirami nason pikna haizarami imagi bungo kablakanu ko imane ichabu puduna umang asidagi lanthokduna mihat pasing asidagi nanthokani asi haiduna machabu mane iliba fi aduna mathada chena punsilami angang adude nungaina pale mamagi mathada tumlami mauna ha aduna mihat pasing adubo leiribra haiduna tumina yenglingai umang oibana tingangsu marang kaibana kang amana tumliba nawa adugi khajaida chikpada nawa adu hogotuna kablaklami magi palemna pakhatuna machin mensilami adubu mihat pasing aduna tabadagi makoina leiriba maikairomda changsilakpadagi yararoi khangladuna maunaha adu leizabi thaduna chenkirami mihat pasing adu so ten kap kaptuna tanaraklami adubu panbadi amata palamde asum chelakpada suklaba mongsong marakta surung amada chensin kituna lotlami macha adubu so machin menduna lotlami mihat pasing adu so ngaihak yenglamlaga chatkirami ayuk anganba matamni suklaba umang amadi chingya adu ichik chiklami uchek singna khongbagi khonjalna mafam adu nilami miyai challaba miyoi amaga pakhang macha amaga thangten paiduna satan malaklami miyai challaba nupa adu purembani pakhang macha aduna nonglen purembagi makhada salangi mahai tamduna leiba purembagi achanwa mahairoini makoyane samlakpada nonglena saji ama tena kaptuna halaga marengmanda thangatuna chatlami Jingyagi mongsong marakta lakpada angang kapagi khonjal ama taraklami angang kapagi khonjal natrane mane oja mafam asidabu nonglen kadaidanu yengse phani oja asi haiduna makoi anina uri amadi napi singbi sing adubo thangna haidok tuna changduna angang kapagi khonjal tarakliba maikai adomda chatlami asum changsilakpada surung macha ama thengnarami oja khonjal ase surung manung asidagine asi hairaga magi thangsang adu satoklaga changkhige tawrami purembana ngaiko hekta changsin bayade yamna section changadabani mafam ase tariba khonjal ase mira laira karino khangbunate
ꯑꯁꯨꯝꯅ ꯅꯣꯡꯂꯦꯟꯅ ꯃꯥꯡ ꯊꯥꯗꯨꯅ ꯌꯥꯝꯅ ꯇꯞꯅ ꯆꯦꯛꯁꯤꯟꯅ ꯆꯪꯂꯝꯃꯤ꯫ ꯑꯌꯨꯛꯀꯤ ꯑꯉꯟꯕ ꯑꯗꯨꯁꯨ ꯇꯞꯅ ꯇꯞꯅ ꯂꯩꯗꯨꯅ ꯁꯨꯝ ꯃꯝꯁꯤꯜꯂꯛꯂꯝꯃꯤ꯫ ꯁꯨꯝ ꯆꯪꯁꯤꯜꯂꯛꯄꯗ ꯏꯈꯪ ꯈꯪꯍꯧꯗꯅ ꯃꯧ ꯅꯍꯥ ꯑꯗꯨꯅ ꯃꯝꯂꯤ ꯃꯝꯂꯤꯕ ꯃꯔꯛ ꯑꯗꯨꯗ ꯆꯩ ꯑꯁꯥꯡꯕ ꯑꯃ ꯄꯥꯏꯗꯨꯅ ꯆꯣꯡꯊꯔꯛꯇꯨꯅ ꯆꯩ ꯑꯗꯨꯅ ꯍꯥꯏꯗꯨꯅ ꯅꯣꯡꯂꯦꯟꯒ ꯄꯨꯔꯦꯝꯕꯒꯗꯨ ꯂꯥꯟꯗꯥꯁꯜꯂꯝꯃꯤ꯫ ꯅꯣꯡꯂꯦꯟꯁꯨ ꯃꯁꯥ ꯏꯈꯪ ꯈꯪꯗꯨꯅ ꯃꯥꯒꯤ ꯊꯥꯡꯁꯥꯡ ꯑꯗꯨꯅ ꯍꯥꯏꯖꯤꯜꯂꯛꯂꯤꯕ ꯆꯩ ꯑꯗꯨ ꯉꯥꯛꯂꯝꯃꯤ꯫ ꯃꯧ ꯅꯍꯥ ꯑꯗꯨ ꯆꯣꯡꯊꯣꯛꯈꯤꯗꯨꯅ ꯆꯩ ꯑꯁꯥꯡꯕ ꯑꯃ ꯆꯦꯠꯅ ꯄꯥꯏꯗꯨꯅ ꯃꯆꯥ ꯅꯋꯥ ꯑꯗꯨ ꯃꯅꯝꯗ ꯄꯣꯗꯨꯅ ꯃꯃꯤꯠ ꯈꯥꯅ ꯌꯦꯡꯗꯨꯅ ꯆꯦꯛꯁꯤꯟ ꯐꯤꯚꯝꯗ ꯄꯨꯔꯦꯝꯕ ꯑꯃꯗꯤ ꯅꯣꯡꯂꯦꯟꯒ ꯑꯣꯟꯁꯤꯟꯗꯨꯅ ꯂꯩꯔꯝꯃꯤ꯫ ꯃꯧ ꯅꯍꯥ ꯑꯗꯨꯒꯤ ꯃꯑꯣꯡ ꯑꯗꯨ ꯎꯕꯗ ꯄꯨꯔꯦꯝꯕ ꯇꯨ ꯆꯨꯡꯈꯤꯔꯝꯃꯤ꯫ ꯄꯨꯔꯦꯝꯕꯅ "ꯑꯃꯨꯛꯇ ꯉꯥꯏꯈꯣ ꯏꯕꯦꯝꯃ, ꯏꯕꯦꯝꯃꯕꯨ ꯀꯅꯥꯅꯣ? ꯃꯇꯧ ꯀꯔꯝꯅ ꯃꯐꯝ ꯑꯁꯤꯗ ꯅꯊꯟꯇ ꯂꯩꯔꯝꯂꯤꯕꯅꯣ?" ꯅꯣꯡꯂꯦꯟꯁꯨ ꯃꯥꯒꯤ ꯈꯨꯠꯂꯥꯏ ꯑꯗꯨ ꯍꯥꯏꯊꯔꯛꯂꯝꯃꯤ꯫ ꯃꯧ ꯅꯍꯥ ꯑꯗꯨꯅ ꯃꯨꯟꯅ ꯃꯃꯤꯠ ꯈꯥꯅ ꯌꯦꯡꯂꯒ "ꯇꯥ ꯇꯧꯒꯅꯨ, ꯅꯈꯣꯏ ꯃꯤꯍꯥꯠꯄꯁꯤꯡ ꯑꯗꯨ ꯅꯠꯇꯕ꯭ꯔꯥ? ꯁꯨꯔꯨꯡ ꯃꯅꯨꯡ ꯑꯁꯤꯗ ꯅꯈꯣꯏ ꯑꯅꯤꯈꯛ ꯅꯈꯣꯏ ꯂꯦꯝꯅ ꯊꯥꯔꯣꯏ" ꯑꯁꯤ ꯍꯥꯏꯗꯨꯅ ꯆꯩ ꯑꯗꯨ ꯍꯦꯟꯅ ꯆꯦꯠꯅ ꯄꯥꯏꯁꯤꯟꯗꯨꯅ ꯐꯤꯚꯝ ꯁꯦꯝꯂꯝꯃꯤ꯫ ꯄꯨꯔꯦꯝꯕ ꯃꯧ ꯅꯍꯥ ꯑꯗꯨꯒꯤ ꯃꯊꯧꯅ ꯃꯔꯤꯡꯖꯦꯜ ꯑꯗꯨ ꯎꯕꯗ ꯌꯥꯝꯅ ꯉꯛꯂꯝꯃꯤ꯫ "ꯏꯕꯦꯝꯃ, ꯑꯃꯨꯛꯇ ꯇꯞꯊꯈꯣ, ꯑꯩꯈꯣꯏꯗꯤ ꯆꯤꯡ ꯑꯁꯤꯒꯤ ꯋꯥꯡꯃꯗ ꯌꯨꯝ ꯁꯥꯗꯨꯅ ꯂꯩꯖꯕ ꯃꯤꯑꯣꯏꯅꯤ, ꯀꯅꯥꯒꯁꯨ ꯃꯔꯤ ꯂꯩꯅꯗꯦ꯫ ꯑꯩꯒꯤ ꯃꯤꯡꯅ ꯄꯨꯔꯦꯝꯕ ꯀꯧꯏ, ꯃꯍꯥꯛ ꯑꯁꯤꯅ ꯑꯩꯒꯤ ꯁꯤꯟꯗꯝꯂꯣꯏꯅꯤ, ꯃꯃꯤꯡꯅ ꯅꯣꯡꯂꯦꯟ ꯀꯧꯏ" ꯑꯁꯤ ꯍꯥꯏꯅ ꯅꯣꯡꯂꯦꯟꯕꯨꯁꯨ ꯃꯁꯛ ꯇꯥꯛꯂꯝꯃꯤ꯫ ꯑꯗꯨꯒ ꯃꯈꯥ ꯇꯥꯔꯛꯂꯝꯃꯤ꯫ "ꯑꯩꯈꯣꯏ ꯁꯥ ꯇꯥꯟꯕ ꯂꯥꯛꯄꯅꯤ, ꯃꯐꯝ ꯁ꯭ꯋꯥꯏꯗ ꯑꯉꯥꯡ ꯀꯞꯄꯒꯤ ꯈꯣꯟꯖꯦꯜ ꯇꯥꯏ ꯍꯥꯏꯗꯨꯅ ꯌꯦꯡꯂꯛꯄꯗ ꯁꯨꯔꯨꯡ ꯑꯁꯤꯗꯒꯤ ꯇꯥꯔꯛꯂꯤ ꯍꯥꯏꯗꯨꯅ ꯆꯪꯂꯛꯄꯅꯤ꯫ ꯑꯩꯈꯣꯏꯕꯨ ꯊꯥꯖꯕꯤꯌꯨ ꯏꯕꯦꯝꯃ, ꯑꯩꯈꯣꯏ ꯃꯇꯦꯡ ꯄꯥꯡꯖꯒꯦ, ꯏꯕꯦꯝꯃꯕꯨ ꯀꯅꯥꯅꯣ, ꯀꯗꯥꯏꯗꯒꯤꯅꯣ?" ꯑꯁꯤ ꯍꯥꯏꯗꯨꯅ ꯄꯨꯔꯦꯝꯕ ꯑꯃꯗꯤ ꯅꯣꯡꯂꯦꯟ ꯃꯁꯥ ꯃꯁꯥꯒꯤ ꯈꯨꯠꯂꯥꯏꯁꯤꯡ ꯑꯗꯨ ꯌꯦꯞꯁꯤꯟꯈꯤꯔꯝꯃꯤ꯫ ꯃꯧ ꯅꯍꯥ ꯑꯗꯨ ꯇꯞꯊꯔꯛꯇꯨꯅ ꯈꯨꯝꯂꯛꯂꯝꯃꯤ꯫ "ꯑꯩꯒꯤ ꯃꯤꯡ ꯅꯣꯡꯍꯥꯏꯅꯨ ꯀꯧꯏ, ꯑꯩꯍꯥꯛ ꯎꯃꯪ ꯑꯁꯤꯒꯤ ꯋꯥꯡꯃꯗ ꯂꯩꯕ ꯈꯨꯡꯒꯪ ꯑꯃꯗꯒꯤꯅꯤ" ꯑꯁꯤ ꯍꯥꯏꯗꯨꯅ ꯃꯥꯒꯤ ꯃꯅꯨꯡꯗ ꯄꯣꯔꯤꯕ ꯃꯆꯥ ꯅꯋꯥ ꯑꯗꯨ ꯄꯨꯊꯣꯔꯛꯇꯨꯅ "ꯑꯩꯒꯤ ꯏꯆꯥꯅꯤ" ꯑꯁꯤ ꯍꯥꯏꯗꯨꯅ ꯅꯨꯃꯤꯗꯥꯡ ꯊꯣꯛꯈꯤꯕ ꯊꯧꯗꯣꯛꯁꯤꯡ ꯑꯗꯨ ꯃꯊꯃꯣꯏ ꯁꯣꯛꯅ ꯇꯝꯂꯝꯃꯤ꯫ ꯄꯨꯔꯦꯝꯕꯅ "ꯏꯕꯦꯝꯃ, ꯐꯠꯇ꯭ꯔꯕ ꯃꯈꯣꯏꯒꯤ ꯃꯊꯛꯇ ꯂꯃꯟ ꯈꯨꯝꯕꯒꯤ ꯃꯇꯝ ꯁꯣꯏꯗꯅ ꯂꯥꯛꯀꯅꯤ꯫ ꯍꯧꯖꯤꯛꯇꯤ ꯅꯍꯥꯛ ꯅꯊꯟꯇꯅꯤ ꯈꯜꯂꯨꯅꯨ, ꯑꯩꯈꯣꯏꯒꯤ ꯂꯩꯐꯝꯗ ꯆꯠꯁꯤ꯫ ꯅꯪꯒꯨꯝꯕ ꯈꯨꯗꯣꯡꯊꯤꯕ ꯊꯦꯡꯅꯔꯛꯂꯕ ꯀꯌꯥ ꯂꯩꯍꯧꯔꯤ꯫ ꯂꯥꯛꯑꯣ ꯏꯕꯦꯝꯃ, ꯆꯤꯡꯅꯒꯅꯨ, ꯅꯍꯥꯛꯀꯤ ꯃꯇꯦꯡ ꯁꯣꯏꯗꯅ ꯄꯥꯡꯒꯅꯤ." ꯅꯣꯡꯂꯦꯟꯅ "ꯏꯆꯦ, ꯉꯁꯤꯗꯒꯤꯗꯤ ꯑꯩꯒꯤ ꯏꯆꯦꯅꯤ ꯍꯥꯏꯅ ꯈꯟꯖꯔꯒꯦ꯫ ꯑꯩꯈꯣꯏꯒꯤ ꯂꯩꯐꯝꯗ ꯆꯠꯁꯤ, ꯏꯆꯦꯒꯤꯗꯃꯛ ꯑꯩꯈꯣꯏ ꯂꯩꯔꯤ, ꯆꯠꯁꯤ ꯏꯆꯦ." ꯅꯣꯡꯍꯥꯏꯅꯨ, ꯄꯨꯔꯦꯝꯕ ꯑꯃꯗꯤ ꯅꯣꯡꯂꯦꯟꯒ ꯂꯣꯏꯅꯅ ꯁꯨꯔꯨꯡ ꯑꯗꯨꯗꯒꯤ ꯆꯠꯈꯤꯔꯝꯃꯤ꯫ ꯄꯨꯔꯦꯝꯕ ꯈꯣꯏꯒꯤ ꯂꯩꯐꯝ ꯑꯗꯨ ꯆꯤꯡ ꯑꯗꯨꯒꯤ ꯋꯥꯡꯃꯗ ꯎꯃꯪ ꯑꯃ ꯂꯥꯜꯂꯒ ꯂꯩꯔꯝꯃꯤ꯫ ꯌꯨꯝ 4-5 ꯈꯛꯇ ꯆꯤꯡꯆꯦꯞ ꯑꯃꯗ ꯅꯛꯁꯤꯟꯗꯨꯅ ꯁꯥꯗꯨꯅ ꯂꯩꯔꯝꯃꯤ꯫ ꯄꯥꯛꯂꯕ ꯂꯝꯄꯥꯛ ꯑꯃꯗ ꯅꯨꯄꯥ ꯇꯝꯕ ꯄꯥꯈꯪ ꯀꯌా ꯑꯃ ꯂꯥꯟꯒꯤ ꯈꯨꯠꯁꯨ ꯈꯨꯠꯂꯥꯏ ꯃꯍꯩ ꯇꯝꯅꯔꯝꯃꯤ꯫ ꯅꯨꯄꯤ ꯈꯔꯅ ꯐꯤ ꯁꯥꯗꯨꯅ ꯑꯃꯗꯤ ꯄꯣꯂꯥꯡ ꯁꯥꯗꯨꯅ ꯂꯩꯔꯝꯃꯤ꯫ ꯄꯨꯔꯦꯝꯕ ꯑꯃꯗꯤ ꯅꯣꯡꯂꯦꯟꯅ ꯑꯉꯥꯡ ꯅꯋꯥ ꯑꯃ ꯂꯣꯏꯅꯔꯤꯕꯤ ꯅꯣꯡꯍꯥꯏꯅꯨꯒ ꯄꯨꯟꯅ ꯂꯥꯛꯄꯗꯨ ꯂꯩꯔꯝꯂꯤꯕ ꯃꯤꯑꯣꯏ ꯈꯔꯗꯤ ꯌꯦꯡꯅꯔꯛꯂꯝꯃꯤ꯫ ꯄꯨꯔꯦꯝꯕꯒꯤ ꯈ꯭ꯋꯥꯏꯗꯒꯤ ꯃꯌꯥꯏ ꯏꯊꯪ ꯊꯪꯅ ꯂꯩꯔꯤꯕ ꯁꯪꯒꯥꯏ ꯑꯗꯨꯗ ꯆꯪꯂꯛꯂꯝꯃꯤ꯫ "ꯆꯪꯂꯛꯑꯣ ꯏꯕꯦꯝꯃ, ꯀꯣꯏꯒꯅꯨ, ꯉꯁꯤꯗꯒꯤꯗꯤ ꯅꯪꯒꯤꯁꯨ ꯌꯨꯝ ꯑꯣꯏꯒꯗꯧꯔꯤꯕꯅꯤ" ꯃꯥꯒꯤ ꯇꯥꯂꯣꯏ ꯇꯣꯟꯗꯣꯟꯕꯤꯕꯨ ꯀꯧꯊꯣꯛꯇꯨꯅ ꯅꯣꯡꯍꯥꯏꯅꯨꯕꯨ ꯃꯁꯛ ꯇꯥꯛꯇꯨꯅ ꯈꯪꯍꯜꯂꯝꯃꯤ꯫ ꯃꯈꯣꯏ ꯃꯥꯡꯒꯣꯜ ꯑꯗꯨꯗ ꯄꯨꯟꯅ ꯐꯝꯂꯝꯃꯤ꯫ ꯇꯣꯟꯗꯣꯟꯕꯤꯅ ꯅꯣꯡꯍꯥꯏꯅꯨꯗ ꯑꯣꯟꯁꯤꯟꯗꯨꯅ "ꯀꯔꯤꯁꯨ ꯈꯟꯒꯅꯨ ꯏꯅꯥꯎꯁꯤꯗꯤ, ꯉꯁꯤꯗꯒꯤꯗꯤ ꯂꯦꯝꯍꯧꯔꯤꯕ ꯁꯥꯡꯂꯕ ꯇꯨꯡꯒꯤ ꯄꯨꯟꯁꯤꯗ ꯄꯨꯟꯅ ꯏꯃꯨꯡ ꯑꯃ ꯑꯣꯏꯅ ꯆꯠꯂꯒꯗꯕꯅꯤ꯫ ꯏꯅꯥꯎꯗꯤ ꯁꯛꯅ ꯅꯨꯡꯁꯤꯔꯤꯕ, ꯑꯋꯥꯕ ꯋꯥꯈꯜꯁꯨ ꯈꯜꯂꯅꯨ, ꯀꯗꯥꯏ ꯀꯗꯥꯏ ꯏꯆꯥꯗꯣ ꯏꯆꯦ ꯄꯝꯒꯦ" ꯑꯁꯤ ꯍꯥꯏꯗꯨꯅ ꯅꯣꯡꯍꯥꯏꯅꯨꯒꯤ ꯃꯆꯥ ꯅꯋꯥ ꯑꯗꯨ ꯂꯧꯗꯨꯅ ꯇꯣꯟꯗꯣꯟꯕꯤꯅ ꯄꯝꯂꯝꯃꯤ꯫ "ꯅꯨꯄꯥꯅꯤꯅꯦꯍꯦ, ꯀꯌꯥꯗ ꯅꯨꯡꯁꯤꯔꯤꯕꯅꯣ" ꯑꯁꯤ ꯍꯥꯏꯗꯨꯅ ꯑꯉꯥꯡ ꯑꯗꯨ ꯄꯝꯗꯨꯅ ꯃꯨꯟꯅ ꯌꯦꯡꯂꯝꯃꯤ꯫ ꯑꯉꯥꯡ ꯑꯗꯨꯁꯨ ꯃꯃꯤꯠ ꯂꯥꯎꯅ ꯄꯥꯡꯗꯨꯅ ꯇꯣꯟꯗꯣꯟꯕꯤꯗ ꯌꯦꯡꯂꯛꯂꯝꯃꯤ꯫ ꯇꯣꯟꯗꯣꯟꯕꯤ ꯑꯃꯥꯏꯕꯤꯅꯤ ꯑꯗꯨꯅ ꯅꯣꯡꯍꯥꯏꯅꯨꯒꯤ ꯃꯆꯥꯅꯨꯄꯥ ꯅꯋꯥ ꯑꯗꯨ ꯍꯦꯛ ꯎꯕꯗ ꯑꯉꯥꯡ ꯑꯗꯨꯅ ꯇꯨꯡꯗ ꯑꯣꯏꯔꯛꯀꯗꯕ ꯃꯑꯣꯡ ꯈꯔ ꯃꯍꯥꯛ ꯈꯪꯂꯛꯂꯝꯃꯤ꯫ "ꯏꯅꯥꯎ, ꯑꯉꯥꯡ ꯑꯁꯤꯒꯤ ꯃꯃꯤꯡꯗꯤ ꯊꯣꯟꯈ꯭ꯔꯕ꯭ꯔꯥ?" "ꯊꯣꯟꯖꯗ꯭ꯔꯤ ꯏꯆꯦ, ꯑꯉꯥꯡ ꯑꯁꯦ ꯑꯆꯝꯕ ꯑꯣꯏꯔꯣꯏ, ꯍꯌꯦꯡ ꯃꯥꯅ ꯋꯥꯈꯜ ꯇꯥꯔꯛꯇꯨꯅ ꯆꯥꯎꯔꯛꯂꯕ ꯃꯇꯝꯗ ꯂꯥꯛꯅ ꯐꯅꯕ ꯋꯥꯒꯅꯤ, ꯃꯔꯤꯜ ꯈꯥꯒꯅꯤ, ꯃꯇꯤꯛ ꯂꯩꯒꯅꯤ꯫ ꯃꯥꯒꯤ ꯈꯨꯠ ꯑꯁꯤꯅ ꯈꯨꯠꯂꯥꯏ ꯄꯥꯏꯈꯤꯕ ꯃꯇꯝꯗ ꯇꯥꯏꯕꯪ ꯃꯤꯑꯣꯏꯕ ꯑꯃꯠꯇꯅ ꯃꯥꯕꯨ ꯃꯥꯏꯊꯤꯕ ꯄꯤꯕ ꯉꯝꯂꯣꯏ꯫ ꯃꯍꯥꯛꯀꯤ ꯄꯟꯊꯧꯁꯨ ꯂꯩꯄꯥꯛ ꯀꯣꯅꯨꯡꯒꯤ ꯂꯥꯟꯃꯤ ꯑꯣꯏꯔꯝꯃꯤ, ꯂꯥꯟꯗ ꯂꯩꯈꯤꯗꯕꯅꯤ" ꯑꯁꯤ ꯍꯥꯏꯗꯨꯅ ꯍꯥꯏꯔꯛꯂꯝꯃꯤ꯫ ꯅꯣꯡꯍꯥꯏꯅꯨ ꯇꯣꯟꯗꯣꯟꯕꯤꯒꯤ ꯑꯆꯨꯝꯕ ꯋꯥꯁꯤꯡ ꯑꯗꯨꯗ ꯇꯣꯟꯗꯣꯟꯕꯤꯗ ꯌꯦꯡꯂꯛꯂꯝꯃꯤ꯫ ꯇꯣꯟꯗꯣꯟꯕꯤꯅ ꯅꯣꯡꯍꯥꯏꯅꯨ ꯑꯁꯤ ꯀꯔꯤꯒꯨꯝꯕ ꯋꯥꯈꯜ ꯑꯃ ꯆꯞ ꯌꯨꯡꯅ ꯈꯜꯂꯤ ꯍꯥꯏꯕ ꯈꯪꯕꯗꯒꯤ ꯇꯣꯟꯗꯣꯟꯕꯤꯅ ꯅꯨꯡꯁꯤꯅ ꯅꯣꯡꯍꯥꯏꯅꯨꯒꯤ ꯃꯥꯏꯗ ꯅꯥꯟꯗꯨꯅ ꯍꯥꯏꯔꯛꯂꯝꯃꯤ꯫ "ꯏꯆꯦꯒꯤ ꯏꯕꯦꯝꯃ, ꯅꯍꯥꯛ ꯑꯇꯩ ꯑꯔꯥꯟꯕ ꯋꯥꯈꯜ ꯈꯟꯒꯅꯨꯀꯣ, ꯏꯆꯥꯁꯦ" ꯑꯁꯤ ꯍꯥꯏꯗꯨꯅ ꯅꯣꯡꯍꯥꯏꯅꯨꯒꯤ ꯃꯆꯥꯅꯨꯄꯥ ꯑꯗꯨꯗ ꯑꯃꯨꯛ ꯑꯣꯟꯁꯤꯟꯗꯨꯅ "ꯏꯆꯥꯁꯦ, ꯏꯆꯦꯅꯅꯦ ꯃꯩꯔꯥꯕ ꯍꯥꯏꯅ ꯊꯣꯜꯂꯒꯦꯀꯣ ꯏꯅꯥꯎ." ꯅꯣꯡꯍꯥꯏꯅꯨ ꯃꯣꯃꯣꯟ ꯅꯣꯛꯇꯨꯅ "ꯅꯅꯥꯎꯁꯨ ꯌꯥꯖꯔꯦ ꯏꯆꯦ, ꯏꯆꯦꯅ ꯊꯣꯟꯕꯤꯔꯤꯕ
ꯏꯆꯥꯒꯤ ꯃꯤꯡꯊꯣꯜ ꯑꯁꯦ ꯂꯩꯕꯥꯛ ꯑꯁꯤ ꯁꯤꯟꯕ ꯊꯨꯡꯅ ꯐꯥꯎꯕ ꯑꯣꯏꯔꯁꯅꯨ ꯑꯁꯤ ꯍꯥꯏꯗꯨꯅ ꯃꯄꯤ ꯇꯥꯗꯨꯅ ꯃꯆꯥꯒꯤ ꯃꯥꯏꯊꯣꯡꯗ ꯅꯥꯟꯊꯔꯝꯃꯤ꯫ ꯄꯨꯔꯦꯝꯕꯅ ꯐꯔꯦ ꯐꯔꯦ ꯋꯥꯈꯜ ꯐꯥꯊꯅꯔꯁꯤ ꯏꯆꯥꯕꯨ ꯃꯄꯨꯡ ꯐꯥꯅꯕ ꯍꯣꯠꯅꯒꯗꯧꯔꯤꯕꯅꯤ ꯆꯠꯀꯗꯕ ꯄꯨꯟꯁꯤ ꯂꯝꯕꯤ ꯌꯥꯝꯅ ꯁꯥꯡꯏ ꯄꯥꯡꯊꯣꯛꯀꯗꯕ ꯊꯧꯗꯥꯡꯁꯨ ꯌꯥꯝꯅ ꯆꯥꯎꯔꯤ ꯏꯆꯥꯒꯤ ꯃꯍꯩ ꯃꯁꯤꯡ ꯄꯨꯝꯕ ꯑꯩꯍꯥꯛ ꯑꯃꯗꯤ ꯃꯐꯝ ꯑꯁꯤꯗ ꯃꯤꯑꯣꯏ ꯀꯌꯥꯅ ꯇꯝꯕꯤꯒꯅꯤ ꯌꯦꯡꯉꯨ ꯃꯐꯝ ꯑꯁꯦ ꯂꯩꯄꯥꯛ ꯅꯤꯡꯊꯧꯒꯤ ꯑꯔꯣꯟꯕ ꯂꯥꯟꯃꯤꯁꯤꯡꯒꯤ ꯁꯦꯝꯒꯠꯐꯝꯅꯤ ꯑꯁꯤ ꯍꯥꯏꯗꯨꯅ ꯄꯥꯛ ꯆꯥꯎꯔꯕ ꯂꯝꯄꯥꯛ ꯑꯗꯨꯗ ꯃꯌꯥꯝ ꯂꯥꯟꯒꯤ ꯃꯍꯩ ꯂꯧꯁꯤꯡ ꯑꯃꯗꯤ ꯈꯨꯠꯁꯨ ꯈꯨꯠꯂꯥꯏꯁꯤꯡ ꯇꯝꯂꯤꯕ ꯑꯧꯔꯥꯏꯔꯤꯕ ꯑꯗꯨ ꯅꯣꯡꯍꯥꯏꯅꯨꯗ ꯌꯦꯡꯍꯜꯂꯝꯃꯤ꯫ ꯑꯌꯨꯛꯇ ꯑꯉꯥꯡ ꯀꯞꯂꯛꯏ ꯍꯥꯏꯗꯨꯅ ꯇꯣꯟꯗꯣꯟꯕꯤꯅ ꯆꯪꯗꯨꯅ ꯌꯦꯡꯂꯨꯕ ꯃꯇꯝꯗ ꯅꯣꯡꯍꯥꯏꯅꯨꯅ ꯇꯨꯝꯂꯤꯕ ꯀꯥ ꯑꯗꯨꯗ ꯑꯉꯥꯡ ꯅꯋꯥ ꯃꯩꯔꯥꯕ ꯃꯊꯟꯇ ꯐꯝꯗꯨꯅ ꯀꯞꯇꯨꯅ ꯂꯩꯔꯝꯈꯤ꯫ ꯅꯣꯡꯍꯥꯏꯅꯨꯗꯤ ꯂꯩꯔꯝꯈꯤꯗꯦ꯫ ꯇꯣꯟꯗꯣꯟꯕꯤꯅ ꯆꯤꯡꯅꯗꯨꯅ ꯃꯄꯨꯔꯣꯏꯕ ꯄꯨꯔꯦꯝꯕꯗ ꯇꯥꯛꯇꯨꯅ ꯅꯣꯡꯍꯥꯏꯅꯨꯕꯨ ꯊꯤꯍꯜꯂꯝꯃꯤ ꯑꯗꯨꯕꯨ ꯐꯪꯂꯝꯗ꯭ꯔꯦ꯫ ꯅꯣꯡꯍꯥꯏꯅꯨ ꯃꯆꯥ ꯅꯋꯥ ꯃꯩꯔꯥꯕꯕꯨ ꯄꯨꯔꯦꯝꯕ ꯑꯃꯗꯤ ꯇꯣꯟꯗꯣꯟꯕꯤꯗ ꯁꯤꯟꯅꯔꯝꯂꯗꯨꯅ ꯂꯣꯟꯅ ꯅꯥꯏꯇꯣꯝ ꯀꯅꯥꯅꯁꯨ ꯀꯗꯥꯏꯗ ꯆꯠꯈ꯭ꯔꯤꯕꯅꯣ ꯍꯥꯏꯕ ꯃꯔꯤ ꯃꯈꯣꯡ ꯑꯃꯠꯇ ꯈꯪꯗꯅ ꯃꯥꯡꯈꯤꯔꯝꯃꯤ꯫ ꯃꯁꯤꯗꯒꯤ ꯅꯋꯥ ꯃꯩꯔꯥꯕꯕꯨ ꯇꯣꯟꯗꯣꯟꯕꯤ ꯑꯃꯗꯤ ꯄꯨꯔꯦꯝꯕꯅ ꯌꯣꯛꯈꯤꯔꯝꯃꯤ꯫ ꯃꯩꯔꯥꯕꯅ ꯆꯍꯤ 9ꯃꯨꯛ ꯁꯨꯔꯛꯄ ꯃꯇꯝꯅꯤ꯫ ꯃꯇꯝꯒꯤ ꯃꯇꯨꯡ ꯏꯟꯅ ꯄꯨꯔꯦꯝꯕ ꯈꯣꯏꯒꯤ ꯂꯩꯐꯝ ꯑꯗꯨ ꯃꯤꯁꯤꯡ ꯍꯦꯟꯒꯠꯂꯛꯂꯝꯃꯤ꯫ ꯃꯩꯔꯥꯕꯁꯨ ꯃꯥꯒꯤ ꯄꯟꯊꯧ ꯁꯛꯂꯕ ꯄꯨꯔꯦꯝꯕ ꯑꯃꯗꯤ ꯄꯨꯔꯦꯝꯕꯒꯤ ꯃꯔꯨꯞꯁꯤꯡꯅ ꯁꯥ ꯂꯥꯟꯒꯤ ꯑꯃꯗꯤ ꯑꯇꯩ ꯑꯇꯣꯞꯄ ꯃꯍꯩꯁꯤꯡ ꯀꯌꯥ ꯇꯝꯕꯤꯔꯝꯃꯤ꯫ ꯃꯩꯔꯥꯕ ꯃꯥꯒ ꯃꯍꯩ ꯇꯝꯃꯤꯟꯅꯕ ꯃꯔꯨꯞꯁꯤꯡꯅ ꯅꯪꯗꯤ ꯑꯄꯣꯛꯄ ꯑꯄꯣꯛꯄꯤ ꯂꯩꯇ꯭ꯔꯕꯅꯤ ꯑꯣꯖꯥ ꯄꯨꯔꯦꯝꯕ ꯑꯃꯗꯤ ꯇꯣꯟꯗꯣꯟꯕꯤꯗꯤ ꯅꯪꯒꯤ ꯑꯁꯦꯡꯕ ꯑꯄꯣꯛꯄ ꯑꯄꯣꯛꯄꯤ ꯅꯠꯇꯦ ꯅꯪꯗꯤ ꯂꯝꯖꯥꯅꯤ ꯑꯁꯤ ꯍꯥꯏꯕꯗ ꯃꯩꯔꯥꯕ ꯃꯥꯒꯤ ꯃꯔꯨꯞꯁꯤꯡ ꯑꯗꯨ ꯍꯦꯛꯇ ꯐꯨꯅꯔꯝꯃꯤ꯫ ꯉꯝꯕꯁꯨ ꯃꯩꯔꯥꯕꯅ ꯍꯦꯛꯇ ꯉꯝꯂꯝꯃꯤ꯫ ꯅꯣꯡꯃꯁꯨ ꯃꯥꯒꯤ ꯃꯔꯨꯞ ꯑꯃꯅ ꯅꯪꯗꯤ ꯂꯝꯖꯥꯅꯤ ꯍꯥꯏꯔꯛꯄꯗꯒꯤ ꯃꯩꯔꯥꯕꯅ ꯃꯥꯒꯤ ꯃꯔꯨꯞ ꯑꯗꯨꯒ ꯅꯝꯅꯗꯨꯅ ꯃꯈꯨꯠ ꯊꯨꯗꯦꯛꯂꯝꯃꯤ꯫ ꯅꯣꯡꯂꯦꯟꯅ ꯈꯥꯝꯗꯣꯛꯇꯨꯅ ꯃꯩꯔꯥꯕꯕꯨ ꯑꯣꯖꯥ ꯄꯨꯔꯦꯝꯕꯒꯤ ꯃꯅꯥꯛꯇ ꯄꯨꯔꯛꯂꯝꯃꯤ꯫ ꯄꯨꯔꯦꯝꯕꯅ ꯀꯔꯤ ꯇꯧꯔꯦ ꯅꯣꯡꯂꯦꯟ? ꯅꯣꯡꯂꯦꯟꯅ ꯋꯥꯔꯤ ꯄꯨꯝꯕ ꯇꯝꯂꯝꯃꯤ꯫ ꯄꯨꯔꯦꯝꯕꯅ ꯑꯣꯟꯊꯣꯛꯄꯅꯤꯗ ꯏꯄꯥꯒꯤ ꯏꯕꯨꯡꯉꯣ ꯐꯖꯅ ꯍꯥꯏꯅꯕ ꯌꯥꯗ꯭ꯔꯣ ꯀꯔꯤꯒꯤ ꯅꯪꯒꯤ ꯃꯔꯨꯞ ꯑꯗꯨꯕꯨ ꯐꯨꯕꯤꯔꯤꯕꯅꯣ? ꯇꯣꯟꯗꯣꯟꯕꯤꯁꯨ ꯊꯣꯛꯂꯛꯂꯝꯃꯤ꯫ ꯃꯆꯥꯒꯤ ꯃꯑꯣꯡ ꯎꯕꯗ ꯍꯪꯂꯛꯂꯝꯃꯤ ꯀꯔꯤ ꯇꯧꯔꯤ ꯏꯕꯨꯡꯉꯣ ꯀꯅꯥꯅ ꯀꯔꯤ ꯍꯥꯏꯔꯛꯑꯒꯦ ꯏꯆꯥꯗ? ꯄꯨꯔꯦꯝꯕꯅ ꯃꯆꯥ ꯃꯩꯔꯥꯕꯒꯤ ꯄꯥꯎ ꯑꯗꯨ ꯃꯥꯒꯤ ꯄꯂꯦꯝꯗ ꯇꯝꯂꯝꯃꯤ꯫ ꯇꯣꯟꯗꯣꯟꯕꯤꯅ ꯃꯆꯥꯒꯤ ꯃꯅꯥꯛꯇ ꯆꯪꯁꯤꯜꯂꯒ ꯍꯥꯏꯔꯛꯂꯝꯃꯤ ꯀꯔꯤꯒꯤ ꯅꯪꯒꯤ ꯃꯔꯨꯞ ꯑꯗꯨꯕꯨ ꯐꯨꯔꯤꯕꯅꯣ ꯏꯕꯨꯡꯉꯣ? ꯏꯆꯥꯗꯤ ꯃꯔꯝ ꯃꯣꯛꯄꯅꯤ ꯊꯧꯅꯥ ꯐꯕꯅꯤ ꯃꯌꯥꯝꯗꯒꯤ ꯏꯆꯥꯅ ꯏꯍꯦꯟ ꯍꯦꯜꯂꯤꯕꯅꯤ ꯍꯌꯦꯡꯈꯩꯗꯤꯅꯦ ꯑꯗꯨꯃꯥꯏꯅ ꯇꯧꯒꯅꯨꯀꯣ ꯑꯁꯤ ꯍꯥꯏꯗꯨꯅ ꯃꯆꯥꯒꯤ ꯀꯣꯛꯇ ꯅꯥꯟꯊꯗꯨꯅ ꯍꯥꯏꯔꯝꯃꯤ꯫ ꯃꯩꯔꯥꯕ ꯃꯄꯤ ꯏꯔꯥ ꯆꯦꯟꯗꯨꯅ ꯃꯥꯒꯤ ꯄꯂꯦꯝꯗ ꯌꯦꯡꯂꯒ ꯍꯥꯏꯔꯛꯂꯝꯃꯤ ꯄꯂꯦꯝ ꯃꯈꯣꯏꯅ ꯄꯂꯦꯝ ꯑꯃꯗꯤ ꯄꯟꯊꯧꯕꯨ ꯑꯩꯒꯤ ꯑꯁꯦꯡꯕ ꯑꯄꯣꯛꯄ ꯅꯠꯇꯦ ꯍꯥꯏꯅ ꯍꯦꯛꯇ ꯍꯥꯏ ꯑꯩ ꯈꯥꯡꯕ ꯉꯝꯗꯦ ꯃꯣꯏꯅ ꯍꯥꯏꯁꯦ ꯑꯆꯨꯝꯕꯔꯣ ꯄꯂꯦꯝ? ꯑꯁꯨꯝꯅ ꯊꯃꯣꯏ ꯁꯣꯛꯅ ꯍꯪꯂꯛꯂꯝꯃꯤ꯫ ꯇꯣꯟꯗꯣꯟꯕꯤꯒ ꯄꯨꯔꯦꯝꯕꯒ ꯌꯦꯡꯅꯔꯝꯃꯤ꯫ ꯇꯣꯟꯗꯣꯟꯕꯤꯅ ꯃꯆꯥ ꯃꯩꯔꯥꯕꯕꯨ ꯀꯣꯟꯁꯤꯟꯗꯨꯅ ꯍꯥꯏꯔꯛꯂꯝꯃꯤ ꯃꯣꯏꯅ ꯏꯆꯥꯕꯨ ꯀꯂꯛꯇꯨꯅꯅꯦ ꯑꯣꯏꯗꯕ ꯉꯥꯡꯂꯤꯕꯅꯤ ꯏꯆꯥꯗꯤ ꯅꯪꯒꯤ ꯄꯟꯊꯧ ꯑꯩꯈꯣꯏ ꯑꯅꯤꯒꯤ ꯇꯣꯝꯊꯤꯟ ꯉꯥꯜꯂꯤꯕ ꯑꯩꯈꯣꯏꯅ ꯍꯦꯛ ꯄꯣꯛꯆꯕ ꯑꯊꯣꯏꯕ ꯂꯟꯅꯦ ꯏꯆꯥꯒꯤ ꯃꯇꯤꯛ ꯃꯒꯨꯟ ꯂꯩꯕ ꯃꯍꯩ ꯇꯝꯕꯗ ꯃꯈꯣꯏꯗꯒꯤ ꯄꯨꯝꯅꯃꯛ ꯍꯦꯟꯕ ꯑꯁꯤꯗꯅꯦ ꯀꯂꯛꯇꯨꯅ ꯍꯥꯏꯔꯤꯕꯅꯤ ꯃꯈꯣꯏꯅ ꯍꯥꯏꯕ ꯇꯥꯕ ꯌꯥꯗꯦ ꯑꯣꯏꯗꯕ ꯉꯥꯡꯂꯤꯕꯅꯤ ꯏꯆꯥꯗꯤ ꯑꯩꯈꯣꯏꯅ ꯍꯦꯛ ꯄꯣꯛꯆꯕ ꯑꯊꯣꯏꯕ ꯂꯟꯅꯤ ꯑꯁꯤ ꯍꯥꯏꯗꯨꯅ ꯃꯆꯥꯕꯨ ꯆꯦꯠꯅ ꯀꯣꯟꯁꯤꯟꯕꯤꯔꯝꯃꯤ꯫ ꯄꯨꯔꯦꯝꯕ ꯁꯥꯎꯔꯗꯨꯅ ꯃꯥꯒꯤ ꯃꯔꯨꯞ ꯁꯤꯟꯇꯥꯛꯄꯁꯤꯡ ꯑꯗꯨ ꯋꯥꯔꯤ ꯁꯥꯗꯨꯅ ꯃꯈꯣꯏꯒꯤ ꯏꯃꯨꯡꯗ ꯃꯥꯒꯤ ꯃꯆꯥ ꯃꯩꯔꯥꯕꯒꯤ ꯃꯔꯝꯗ ꯋꯥꯔꯤ ꯁꯥꯔꯕꯗꯤ ꯁꯥꯟꯅꯒꯅꯨ ꯀꯔꯤꯁꯨ ꯈꯪꯗꯕ ꯑꯉꯥꯡꯁꯤꯡꯅ ꯃꯩꯔꯥꯕꯒꯤ ꯋꯥꯔꯤ ꯈꯪꯂꯤꯕ ꯑꯁꯤ ꯑꯍꯜꯁꯤꯡꯅ ꯋꯥꯔꯤ ꯁꯥꯟꯅꯕꯗꯒꯤ ꯃꯥꯒꯤ ꯃꯆꯥ ꯃꯩꯔꯥꯕꯒꯤ ꯃꯔꯝꯗ ꯋꯥꯔꯤ ꯁꯥꯟꯅꯒꯅꯨ ꯍꯥꯏꯗꯨꯅ ꯍꯥꯏꯔꯝꯃꯤ꯫ ꯑꯁꯨꯝꯅ ꯆꯍꯤ 9 ꯍꯧꯈꯤꯔꯝꯃꯤ꯫ ꯅꯣꯡꯃ ꯁꯨꯛꯂꯕ ꯎꯃꯪ ꯑꯗꯨꯗ ꯅꯣꯡꯂꯦꯟꯅ ꯂꯨꯆꯤꯡꯗꯨꯅ ꯃꯩꯔꯥꯕ ꯑꯃꯗꯤ ꯃꯈꯣꯏꯒꯤ ꯃꯤꯑꯣꯏ 10ꯃꯨꯛ ꯈꯔ ꯑꯃꯅ ꯇꯦꯟ ꯃꯩꯔꯥꯕꯒ ꯅꯣꯡꯂꯦꯟꯒ ꯑꯗꯨꯅ ꯊꯥꯡꯁꯥꯡ ꯄꯥꯏꯗꯨꯅ ꯎꯔꯤ ꯋꯥꯔꯤ ꯁꯨꯛꯂꯕ ꯅꯥꯄꯤ ꯃꯔꯛ ꯑꯗꯨꯗ ꯄꯥꯛꯊꯗꯨꯅ ꯈꯣꯡꯊꯥꯡ ꯇꯞꯅ ꯇꯞꯅ ꯊꯥꯡꯗꯨꯅ ꯃꯈꯣꯏꯒꯤ ꯌꯦꯛꯅꯕꯁꯤꯡꯗ ꯑꯈꯪ ꯑꯔꯥꯛꯀꯤ ꯂꯥꯟꯗꯥꯅꯕ ꯆꯪꯁꯤꯜꯂꯝꯃꯤ꯫ ꯃꯩꯔꯥꯕ ꯈꯣꯏꯒꯤ ꯌꯦꯛꯅꯕꯁꯤꯡ ꯑꯗꯨ ꯃꯈꯣꯏꯒꯤ ꯁꯒꯣꯜꯗ ꯌꯥꯝꯂꯕ ꯆꯥꯅ ꯊꯛꯅꯅꯕꯁꯤꯡ ꯍꯥꯞꯇꯨꯅ ꯂꯩꯔꯝꯃꯤ꯫ ꯃꯈꯣꯏꯒꯤ ꯃꯤꯁꯤꯡ ꯃꯩꯔꯥꯕ ꯈꯣꯏꯗꯒꯤ ꯌꯥꯝꯕ ꯈꯔ ꯍꯦꯜꯂꯝꯃꯤ꯫ ꯃꯩꯔꯥꯕ ꯈꯣꯏꯅ ꯂꯨꯝꯗꯨꯅ ꯇꯟꯖꯥ ꯌꯦꯡꯂꯒ ꯅꯣꯡꯂꯦꯟꯒꯤ ꯌꯥꯊꯪ ꯃꯇꯨꯡ ꯏꯟꯅ ꯂꯥꯟꯗꯥꯁꯜꯂꯝꯃꯤ꯫ ꯃꯩꯔꯥꯕꯅ ꯃꯥꯡ ꯊꯥꯗꯨꯅ ꯆꯪꯁꯤꯟꯈꯤꯔꯝꯃꯤ꯫ ꯇꯨꯡꯗꯒꯤ ꯇꯦꯟꯅ ꯃꯇꯦꯡ ꯄꯥꯡꯂꯛꯂꯝꯃꯤ꯫ ꯃꯩꯔꯥꯕꯒꯤ ꯈꯣꯡꯊꯥꯡ ꯑꯃꯗ 2-2 ꯌꯥꯟꯕ ꯊꯥꯡꯍꯥꯏꯗ ꯌꯦꯛꯅꯕ ꯑꯃꯨꯛꯇ 2-2 ꯇꯨꯔꯝꯃꯤ꯫ ꯅꯣꯡꯂꯦꯟ ꯑꯃꯗꯤ ꯑꯇꯩꯁꯨ ꯆꯪꯁꯤꯜꯂꯛꯇꯨꯅ ꯑꯀꯟꯕ ꯌꯥꯝꯅ ꯍꯛꯊꯦꯡꯅꯅ ꯂꯥꯟ ꯁꯣꯛꯅꯔꯝꯃꯤ꯫ ꯌꯦꯛꯅꯕ ꯇꯪꯈꯥꯏ ꯑꯃꯗꯤ ꯃꯩꯔꯥꯕ ꯃꯊꯟꯇꯅ ꯂꯣꯏꯁꯤꯜꯂꯝꯃꯤ꯫ ꯅꯣꯡꯂꯦꯟ ꯑꯃꯗꯤ ꯃꯩꯔꯥꯕ ꯍꯣꯏꯅ ꯉꯝꯂꯝꯃꯤ꯫ ꯃꯩꯔꯥꯕ ꯍꯣꯏꯅ ꯃꯐꯝ ꯑꯗꯨꯗꯒꯤ ꯆꯠꯅꯕ ꯁꯦꯝ ꯁꯥꯔꯤꯉꯩ ꯂꯥꯞꯇꯛꯅ ꯈꯔ ꯋꯥꯡꯈꯠꯄ ꯃꯐꯝ ꯑꯃꯗ ꯀꯩ ꯑꯉꯧꯕ ꯑꯃ ꯂꯦꯞꯇꯨꯅ ꯃꯈꯣꯏꯗ ꯌꯦꯡꯗꯨꯅ ꯂꯩꯔꯝꯃꯤ꯫
ꯃꯩꯔꯥꯕꯒ ꯃꯤꯆꯥꯟꯅꯔꯝꯃꯤ ꯉꯥꯏꯍꯥꯛ ꯌꯦꯡꯂꯝꯂꯒ ꯀꯩ ꯑꯉꯧꯕ ꯑꯗꯨ ꯆꯦꯟꯗꯨꯅ ꯆꯠꯈꯤꯔꯝꯃꯤ꯫ ꯃꯩꯔꯥꯕ ꯂꯥꯛꯑꯣ, ꯃꯐꯝ ꯑꯁꯤꯗ ꯀꯨꯏꯊꯕ ꯌꯥꯗꯦ ꯑꯁꯤ ꯍꯥꯏꯗꯨꯅ ꯍꯥꯏꯔꯛꯂꯝꯃꯤ꯫ ꯑꯗꯨꯒ ꯃꯩꯔꯥꯕꯅ ꯃꯨꯟꯅ ꯌꯦꯡꯗꯨꯅ ꯂꯩꯔꯤꯕ ꯃꯐꯝ ꯑꯗꯨꯗ ꯃꯥꯁꯨ ꯌꯦꯡꯂꯝꯃꯤ꯫ ꯑꯗꯨꯕꯨ ꯀꯅꯥꯁꯨ ꯂꯩꯕ ꯎꯔꯝꯗꯦ꯫ ꯃꯈꯣꯏꯒꯤ ꯌꯦꯛꯅꯕꯁꯤꯡ ꯑꯗꯨꯅ ꯄꯨꯒꯦ ꯍꯣꯠꯅꯔꯝꯕ ꯑꯆꯥ ꯑꯊꯛ ꯑꯃꯗꯤ ꯂꯣꯏꯄꯣꯠꯁꯤꯡ ꯑꯗꯨ ꯅꯣꯡꯂꯦꯟ ꯑꯃꯗꯤ ꯃꯩꯔꯥꯕ ꯍꯣꯏꯅ ꯄꯨꯗꯨꯅ ꯆꯠꯈꯤꯔꯝꯃꯤ꯫ ꯅꯣꯡꯂꯦꯟ ꯑꯃꯗꯤ ꯃꯩꯔꯥꯕ ꯍꯣꯏ ꯃꯈꯣꯏꯒꯤ ꯂꯩꯐꯝꯗ ꯃꯈꯣꯏꯒꯤ ꯁꯤꯟꯊꯥ ꯑꯃ ꯃꯥꯏ ꯄꯥꯛꯇꯨꯅ ꯍꯜꯂꯛꯂꯝꯃꯤ꯫ ꯄꯨꯔꯦꯝꯕ ꯑꯃꯗꯤ ꯃꯥꯒꯤ ꯃꯔꯨꯞ ꯁꯤꯟꯇꯥꯛꯄꯁꯤꯡ ꯑꯗꯨꯅ ꯃꯥꯏ ꯄꯥꯛꯇꯨꯅ ꯍꯜꯂꯛꯄ ꯅꯣꯡꯂꯦꯟ ꯑꯃꯗꯤ ꯃꯆꯥ ꯃꯩꯔꯥꯕ ꯍꯣꯏꯕꯨ ꯇꯔꯥꯝꯅ ꯑꯣꯛꯂꯝꯃꯤ꯫ ꯏꯆꯥ ꯍꯣꯏ ꯃꯥꯏ ꯄꯥꯛꯇꯨꯅ ꯍꯜꯂꯛꯂꯦꯗꯅ꯫ ꯍꯟꯖꯔꯛꯂꯦ ꯑꯣꯖꯥ ꯑꯁꯤ ꯍꯥꯏꯗꯨꯅ ꯃꯈꯣꯏ ꯄꯨꯟꯅ ꯄꯨꯔꯦꯝꯕ ꯑꯃꯗꯤ ꯃꯈꯣꯏꯒꯤ ꯁꯤꯟꯇꯥꯛꯄꯁꯤꯡ ꯑꯗꯨꯗ ꯈꯨꯔꯨꯝꯂꯝꯃꯤ꯫ ꯇꯣꯟꯗꯣꯟꯕꯤꯅ ꯃꯆꯥ ꯃꯩꯔꯥꯕꯕꯨ ꯎꯕ ꯃꯇꯝꯗ ꯀꯔꯤꯒꯨꯝꯕ ꯑꯀꯟꯕ ꯁꯥꯍꯨꯝ ꯑꯃ ꯃꯁꯥꯗ ꯐꯥꯎꯔꯝꯃꯤ꯫ ꯃꯆꯥꯅ ꯃꯥꯒꯤ ꯁꯤꯟꯊꯥ ꯄꯥꯡꯕ ꯆꯠꯄꯗ ꯀꯔꯤꯒꯨꯝꯕ ꯃꯍꯤ ꯃꯌꯥꯏ ꯀꯟꯕ ꯄꯣꯠꯁꯛ ꯊꯦꯡꯅꯔꯛꯂꯦ ꯍꯥꯏꯕ ꯈꯪꯂꯝꯃꯤ꯫ ꯑꯗꯨꯕꯨ ꯃꯆꯥꯗꯗꯤ ꯍꯪꯂꯝꯗꯦ꯫ ꯑꯍꯤꯡꯗꯅꯤ ꯃꯩꯔꯥꯕꯒꯤ ꯃꯪꯂꯥꯟꯗ ꯃꯥꯅ ꯎꯃꯪꯗ ꯎꯔꯛꯈꯤꯕ ꯀꯩ ꯑꯉꯧꯕ ꯑꯗꯨ ꯃꯥꯅ ꯉꯁꯥꯏ ꯎꯔꯛꯄ ꯑꯗꯨꯒ ꯆꯞ ꯃꯥꯟꯅꯅ ꯎꯔꯝꯃꯤ꯫ ꯑꯗꯨꯕꯨ ꯀꯩ ꯑꯉꯧꯕ ꯑꯗꯨꯅ ꯆꯦꯟꯈꯤꯕ ꯑꯗꯨ ꯃꯩꯔꯥꯕꯅ ꯇꯥꯟꯅꯔꯝꯃꯤ꯫ ꯎꯃꯪ ꯑꯗꯨꯒꯤ ꯅꯥꯔꯛ ꯃꯣꯡꯁꯣꯡ ꯎꯔꯤ ꯋꯥꯔꯤ ꯀꯌꯥ ꯂꯥꯟꯗꯨꯅ ꯐꯅ ꯁꯥꯡꯅ ꯇꯥꯟꯅꯔꯕ ꯃꯇꯨꯡꯗ ꯁꯣꯔꯥꯔꯦꯜꯒꯤ ꯂꯩꯕꯥꯛꯀꯨꯝꯅ ꯐꯖꯔꯕ ꯆꯤꯡ, ꯂꯣꯛ ꯑꯃꯗꯤ ꯇꯨꯔꯦꯜꯅ ꯂꯩꯇꯦꯡꯕ ꯃꯐꯝ ꯑꯃꯗ ꯃꯩꯔꯥꯕ ꯌꯧꯔꯝꯃꯤ꯫ ꯀꯩ ꯑꯉꯧꯕ ꯑꯗꯨ ꯆꯦꯜꯂꯝꯕꯗꯒꯤ ꯇꯞꯅ ꯅꯨꯡꯖꯥꯎ ꯑꯃꯗ ꯀꯥꯈꯠꯇꯨꯅ ꯃꯩꯔꯥꯕꯗ ꯑꯣꯟꯈꯠꯇꯨꯅ ꯌꯦꯡꯂꯛꯂꯝꯃꯤ꯫ ꯇꯟꯖꯥ ꯑꯗꯨꯗ ꯆꯤꯡ ꯑꯅꯤꯒꯤ ꯀꯩ ꯑꯉꯧꯕ ꯑꯗꯨꯒꯤ ꯃꯊꯛꯇ ꯂꯪꯅ ꯃꯩꯉꯥꯜ ꯑꯃ ꯉꯥꯜꯂꯛꯇꯨꯅ ꯎꯆꯦꯛ ꯃꯁꯥ ꯄꯥꯟꯕ ꯂꯥꯏꯔꯦꯝꯕꯤ ꯑꯃ ꯊꯣꯔꯛꯂꯝꯃꯤ꯫ ꯃꯥꯒꯤ ꯃꯁꯥ ꯑꯅꯤ ꯑꯗꯨ ꯄꯥꯛꯅ ꯐꯥꯛꯇꯣꯛꯇꯨꯅ ꯃꯩꯔꯥꯕꯗ ꯃꯨꯟꯅ ꯌꯦꯡꯂꯛꯂꯝꯃꯤ꯫ ꯃꯩꯔꯥꯕꯁꯨ ꯂꯥꯏꯔꯦꯝꯕꯤ ꯑꯗꯨꯗ ꯃꯨꯟꯅ ꯌꯦꯡꯂꯝꯃꯤ꯫ ꯂꯥꯏꯔꯦꯝꯕꯤ ꯑꯗꯨꯅ ꯏꯆꯥꯗꯤ ꯆꯥꯎꯔꯦꯗꯅ, ꯏꯃꯥꯗꯤ ꯇꯥꯏꯕꯪ ꯃꯥꯂꯦꯝꯗꯁꯨ ꯇꯤꯟꯗ꯭ꯔꯦ, ꯁꯣꯔꯥꯔꯦꯜꯗꯁꯨ ꯂꯩꯇ꯭ꯔꯦ, ꯏꯃꯥꯒꯤ ꯇꯥꯏꯕꯪ ꯑꯃꯗ ꯂꯩꯔꯦ, ꯏꯆꯥꯒꯤ ꯀꯨꯝꯍꯩ ꯌꯦꯡꯂꯤ ꯑꯁꯤ ꯍꯥꯏꯗꯨꯅ ꯃꯩꯉꯥꯜ ꯂꯪꯅ ꯉꯥꯜꯂꯛꯂꯝꯃꯤ꯫ ꯃꯩꯔꯥꯕ ꯃꯤꯀꯞ ꯈꯣꯡꯗꯣꯛ ꯊꯣꯛꯇꯨꯅ ꯍꯧꯒꯠꯂꯛꯂꯝꯃꯤ꯫ ꯑꯌꯨꯛꯇꯅꯤ ꯂꯝꯄꯥꯛ ꯑꯆꯧꯕ ꯑꯗꯨꯗ ꯅꯍꯥ ꯀꯌꯥ ꯑꯌꯨꯛꯀꯤ ꯁꯥꯖꯠ ꯁꯥꯟꯅꯗꯨꯅ ꯈꯨꯠꯁꯨ ꯈꯨꯠꯂꯥꯏ ꯑꯧꯔꯥꯏꯅꯔꯝꯃꯤ꯫ ꯃꯩꯔꯥꯕ ꯃꯥꯒꯤ ꯄꯂꯦꯝ ꯄꯟꯊꯧꯒꯤ ꯅꯥꯛꯇ ꯃꯈꯣꯏꯒꯤ ꯌꯨꯝꯒꯤ ꯆꯥꯎꯔꯕ ꯁꯪꯒꯣꯏ ꯑꯗꯨꯗ ꯆꯪꯂꯛꯂꯝꯃꯤ꯫ ꯄꯨꯔꯦꯝꯕ ꯃꯆꯥꯒꯤ ꯃꯑꯣꯡ ꯑꯗꯨꯗ ꯍꯪꯂꯛꯂꯝꯃꯤ꯫ ꯏꯆꯥꯕꯨ ꯀꯔꯤ ꯍꯥꯏꯅꯤꯡꯕ ꯂꯩꯒꯦꯅꯦ? ꯇꯣꯟꯗꯣꯟꯕꯤꯗꯤ ꯃꯆꯥꯅ ꯍꯥꯏꯔꯛꯀꯗꯧꯔꯤꯕ ꯋꯥ ꯑꯗꯨ ꯍꯥꯟꯅ ꯈꯪꯂꯕꯅꯤ꯫ ꯃꯩꯔꯥꯕ ꯃꯥꯒꯤ ꯄꯂꯦꯝ ꯄꯟꯊꯧꯒꯤ ꯃꯥꯡꯗ ꯈꯨꯔꯨ ꯀꯨꯟꯗꯨꯅ ꯐꯝꯊꯔꯒ ꯇꯞꯅ ꯍꯥꯏꯔꯛꯂꯝꯃꯤ꯫ ꯄꯟꯊꯧ, ꯄꯂꯦꯝ, ꯅꯆꯥ ꯉꯁꯤꯗꯤ ꯋꯥꯍꯪ ꯑꯃꯇ ꯍꯪꯖꯒꯦ꯫ ꯄꯂꯦꯝ ꯑꯃꯗꯤ ꯄꯟꯊꯧꯅ ꯁꯦꯡꯅ ꯇꯥꯛꯄꯤꯌꯨ꯫ ꯅꯆꯥꯁꯨ ꯅꯨꯡꯉꯥꯏꯇꯕ ꯄꯦꯟꯗꯕ ꯀꯔꯤꯁꯨ ꯊꯝꯖꯔꯣꯏ꯫ ꯍꯪꯉꯨ ꯍꯪꯉꯨ, ꯀꯔꯤꯁꯨ ꯆꯤꯡꯅꯒꯅꯨ, ꯏꯆꯥꯒꯤ ꯋꯥꯍꯪꯒꯤ ꯑꯆꯨꯝꯕ ꯄꯥꯎꯈꯨꯝ ꯄꯤꯒꯅꯤ꯫ ꯄꯨꯔꯦꯝꯕ ꯍꯥꯏꯐꯦꯠ ꯉꯛꯂꯝꯃꯤ꯫ ꯃꯩꯔꯥꯕꯅ ꯄꯟꯊꯧ, ꯄꯂꯦꯝ, ꯑꯩꯒꯤ ꯑꯁꯦꯡꯕ ꯑꯄꯣꯛꯄꯤ ꯄꯂꯦꯝ ꯑꯃꯗꯤ ꯄꯟꯊꯧ ꯀꯅꯥꯅꯣ? ꯑꯁꯤꯃꯇꯪ ꯅꯆꯥꯗ ꯑꯃꯛꯄ ꯂꯩꯇꯅ ꯇꯥꯛꯄꯤꯌꯨ꯫ ꯄꯨꯔꯦꯝꯕꯅ ꯑꯣ, ꯏꯆꯥꯒꯤ ꯋꯥꯍꯪ ꯑꯗꯨꯒꯤ ꯑꯁꯦꯡꯕ ꯄꯥꯎꯈꯨꯝ ꯄꯤꯕ ꯃꯇꯝ ꯌꯧꯔꯛꯂꯕꯣꯏꯔꯦꯀꯣ? ꯇꯣꯟꯗꯣꯟꯕꯤꯅ ꯏꯃꯥꯒꯤ ꯏꯕꯨꯡꯉꯣ, ꯅꯪꯅ ꯋꯥꯍꯪ ꯑꯗꯣ ꯉꯁꯤ ꯍꯪꯂꯛꯀꯅꯤ ꯍꯥꯏꯕ ꯄꯂꯦꯝꯅ ꯈꯪꯏ꯫ ꯏꯆꯥꯒꯤ ꯋꯥꯍꯪ ꯑꯗꯨꯒꯤ ꯑꯁꯦꯡꯕ ꯄꯥꯎꯈꯨꯝ ꯄꯤꯗꯕꯁꯨ ꯌꯥꯔꯔꯣꯏ꯫ ꯆꯤꯡꯎꯃꯥꯒꯤ ꯊꯧꯔꯥꯡꯅꯤ, ꯇꯥꯔꯣ ꯏꯃꯥꯒꯤ ꯏꯕꯨꯡꯉꯣ꯫ ꯑꯁꯤ ꯍꯥꯏꯗꯨꯅ ꯃꯆꯥꯗ ꯍꯧꯈ꯭ꯔꯕ ꯑꯁꯦꯡꯕ ꯋꯥꯔꯤ ꯄꯨꯝꯕ ꯂꯤꯔꯝꯃꯤ꯫ ꯋꯥꯔꯤ ꯂꯤꯕ ꯂꯣꯏꯔꯗꯨꯅ ꯇꯣꯟꯗꯣꯟꯕꯤꯅ ꯍꯥꯏꯔꯛꯂꯝꯃꯤ꯫ ꯑꯍꯤꯡꯗ ꯂꯣꯟꯅ ꯆꯦꯟꯈꯤꯕ ꯑꯗꯨꯗꯒꯤ ꯅꯪꯒꯤ ꯍꯦꯛ ꯄꯣꯛꯆꯕꯤ ꯄꯂꯦꯝꯗꯣ, ꯑꯩꯒꯤ ꯅꯨꯡꯁꯤꯔꯕꯤ ꯏꯅꯥꯎ, ꯉꯁꯤ ꯐꯥꯎꯕ ꯍꯜꯂꯛꯇ꯭ꯔꯤꯕ ꯑꯁꯤꯅꯤ, ꯊꯤꯕꯁꯨ ꯐꯪꯈꯤꯗ꯭ꯔꯦ꯫ ꯃꯩꯔꯥꯕ ꯃꯥꯒꯤ ꯄꯂꯦꯝ ꯑꯃꯗꯤ ꯄꯟꯊꯧꯕꯨ ꯌꯦꯡꯂꯛꯇꯨꯅ ꯄꯂꯦꯝ, ꯄꯟꯊꯧ, ꯑꯩꯒꯤ ꯑꯄꯣꯛꯄꯤ ꯄꯂꯦꯝꯒꯤ ꯈꯣꯡꯒꯨꯜ ꯂꯤꯔꯨꯒꯦ꯫ ꯑꯩꯒꯤ ꯑꯄꯣꯛꯄꯤ ꯄꯂꯦꯝꯕꯨ ꯄꯨꯗꯨꯅ ꯑꯃꯨꯛ ꯁꯣꯏꯗꯅ ꯍꯟꯖꯔꯛꯀꯦ꯫ ꯑꯁꯨꯝꯅ ꯍꯥꯏꯔꯛꯂꯝꯃꯤ꯫ ꯄꯨꯔꯦꯝꯕꯒ ꯇꯣꯟꯗꯣꯟꯕꯤꯒ ꯌꯦꯡꯅꯔꯝꯃꯤ꯫ ꯇꯣꯟꯗꯣꯟꯕꯤꯅ ꯄꯨꯔꯦꯝꯕꯗ ꯆꯠꯍꯜꯂꯁꯦ ꯍꯥꯏꯕꯒꯤ ꯏꯪꯒꯤꯠ ꯑꯣꯏꯅ ꯃꯉꯛ ꯅꯣꯝꯂꯝꯃꯤ꯫ ꯄꯨꯔꯦꯝꯕꯅ ꯐꯔꯦ ꯐꯔꯦ, ꯏꯆꯥꯒꯤ ꯅꯤꯡꯕ ꯊꯨꯡꯖꯔꯣ, ꯏꯆꯥꯕꯨ ꯀꯅꯥꯅꯁꯨ ꯅꯝꯊꯕ ꯉꯝꯗꯅ ꯃꯥꯏ ꯄꯥꯛꯄ ꯑꯣꯏꯖꯔꯣ꯫ ꯇꯣꯟꯗꯣꯟꯕꯤꯒꯤ ꯃꯆꯥ ꯃꯩꯔꯥꯕꯒꯤ ꯑꯄꯣꯛꯄ ꯄꯂꯦꯝ ꯅꯣꯡꯍꯥꯏꯅꯨ ꯃꯥꯂꯦꯝꯗ ꯂꯩꯇ꯭ꯔꯦ ꯍꯥꯏꯕ ꯈꯪꯂꯕꯅꯤ꯫ ꯑꯗꯨꯕꯨ ꯑꯁꯦꯡꯕ ꯈꯪꯕꯒꯤ ꯃꯇꯝꯁꯨ ꯑꯣꯏꯔꯛꯂꯦ꯫ ꯑꯁꯦꯡꯕꯗꯨ ꯈꯪꯖꯔꯁꯅꯨ ꯍꯥꯏꯗꯨꯅ ꯃꯆꯥꯅ ꯍꯥꯏꯕ ꯌꯥꯔꯤꯕꯅꯤ꯫ ꯇꯥꯏꯕꯪ ꯀꯅꯥꯅꯁꯨ ꯏꯆꯥꯕꯨ ꯂꯥꯛꯆꯕ ꯉꯝꯗꯕ ꯑꯣꯏꯔꯁꯅꯨ, ꯃꯥꯏ ꯄꯥꯛꯄ ꯑꯣꯏꯖꯔꯣ ꯏꯃꯥꯒꯤ ꯏꯕꯨꯡꯉꯣ꯫ ꯑꯁꯨꯝꯅ ꯃꯥꯒꯤ ꯄꯂꯦꯝ ꯑꯃꯗꯤ ꯄꯟꯊꯧꯅ ꯊꯧꯖꯥꯜ ꯄꯤꯗꯨꯅ ꯃꯩꯔꯥꯕ ꯃꯥꯒꯤ ꯈꯨꯠꯁꯨ ꯈꯨꯠꯂꯥꯏ ꯑꯃꯗꯤ ꯆꯥꯅ ꯊꯛꯅꯅꯕ ꯈꯔ ꯌꯣꯝꯗꯨꯅ ꯃꯥꯒꯤ ꯁꯒꯣꯜ ꯊꯧꯗꯨꯅ ꯈꯣꯡꯁꯥꯟꯈꯤꯔꯝꯃꯤ꯫ ꯄꯨꯔꯦꯝꯕ, ꯇꯣꯟꯗꯣꯟꯕꯤ, ꯁꯤꯟꯇꯥꯛꯄꯤꯁꯤꯡ ꯑꯃꯗꯤ ꯅꯣꯡꯂꯦꯟ ꯂꯦꯞꯇꯨꯅ ꯌꯦꯡꯗꯨꯅ ꯂꯩꯍꯧꯏ꯫ ꯃꯩꯔꯥꯕ ꯃꯥꯒꯤ ꯁꯒꯣꯜ ꯑꯗꯨ ꯊꯧꯗꯨꯅ ꯑꯁꯨꯝ ꯂꯥꯛꯄꯗ ꯃꯥꯒꯤ ꯂꯩꯐꯝ ꯑꯗꯨ ꯐꯅꯌꯥꯝꯅ ꯍꯦꯟꯗꯣꯔꯛꯂꯝꯃꯤ꯫ ꯆꯤꯡꯌꯥ ꯎꯃꯪ ꯀꯌꯥ ꯐꯥꯎꯗꯨꯅ ꯂꯥꯛꯂꯝꯃꯤ꯫ ꯅꯨꯃꯤꯠꯁꯨ ꯇꯥꯔꯝꯗꯥꯏꯒꯤ ꯃꯝꯂꯤꯕ ꯃꯇꯝ ꯌꯧꯔꯛꯂꯝꯃꯤ꯫ ꯄꯥꯛ ꯆꯥꯎꯔꯕ ꯁꯨꯛꯂꯕ ꯎꯃꯪ ꯑꯗꯨꯒꯤ ꯃꯌꯥꯏꯗ ꯆꯦꯜꯂꯤꯕ ꯂꯣꯛꯇꯒꯤ ꯆꯦꯟꯊꯔꯛꯄ ꯏꯔꯩ ꯀꯜꯂꯕ ꯇꯨꯔꯦꯜ ꯑꯃꯒꯤ
ꯃꯄꯥꯜꯗ ꯁꯒꯣꯜꯗꯒꯤ ꯀꯨꯝꯊꯗꯨꯅ ꯇꯨꯔꯦꯜ ꯑꯗꯨꯗꯒꯤ ꯏꯁꯤꯡ ꯊꯛꯂꯝꯃꯤ꯫ ꯃꯥꯒꯤ ꯂꯝꯕꯤ ꯑꯗꯨ ꯏꯔꯩ ꯀꯜꯂꯕ ꯇꯨꯔꯦꯜ ꯑꯗꯨ ꯂꯥꯜꯂꯒ ꯆꯠꯀꯗꯧꯔꯤꯕꯅꯤ꯫ ꯃꯥꯒꯤ ꯁꯒꯣꯜ ꯑꯗꯨꯗꯤ ꯂꯥꯟꯕ ꯌꯥꯔꯣꯏꯗꯕꯅ ꯊꯥꯗꯣꯛꯈꯤꯗꯨꯅ ꯃꯊꯟꯇ ꯇꯨꯔꯦꯜ ꯑꯗꯨ ꯀꯨꯝꯗꯨꯅ ꯂꯥꯜꯂꯛꯂꯝꯃꯤ꯫ ꯇꯨꯔꯦꯜ ꯑꯗꯨ ꯀꯨꯝꯗꯨꯅ ꯑꯁꯨꯝ ꯂꯥꯜꯂꯛꯄꯗ ꯈ꯭ꯋꯥꯡꯗꯒꯤ ꯊꯕꯥꯛ, ꯊꯕꯥꯛꯇꯒꯤ ꯉꯛꯁꯝ ꯌꯧꯔꯛꯂꯝꯃꯤ꯫ ꯏꯔꯩꯁꯨ ꯌꯥꯝꯅ ꯀꯜꯂꯝꯃꯤ꯫ ꯃꯌꯥ ꯌꯧꯔꯛꯄꯗ ꯃꯩꯔꯥꯕꯅ ꯀꯅꯥꯒꯨꯝꯕ ꯈꯔ ꯃꯥꯒꯤ ꯃꯥꯏꯀꯩ ꯇꯝꯅ ꯂꯥꯛꯄꯒꯤ ꯆꯥꯍꯨꯝ ꯑꯃ ꯐꯪꯂꯛꯂꯝꯃꯤ꯫ ꯃꯩꯔꯥꯕ ꯃꯥꯒꯤ ꯂꯤꯔꯨꯡ ꯑꯗꯨ ꯇꯦꯟꯖꯩ ꯍꯥꯞꯆꯤꯟꯗꯨꯅ ꯆꯤꯡꯂꯒ ꯆꯦꯛꯁꯤꯟꯅ ꯏꯁꯤꯡꯗ ꯉꯛꯁꯝ ꯌꯧꯔꯕ ꯃꯌꯥꯏ ꯑꯗꯨꯗ ꯂꯩꯔꯝꯃꯤ꯫ ꯃꯥꯒꯤ ꯃꯥꯏꯀꯩ ꯇꯝꯅ ꯀꯔꯤꯒꯨꯝꯕ ꯑꯃ ꯌꯦꯡꯗꯨꯅ ꯏꯔꯣꯏꯗꯨꯅ ꯏꯁꯤꯡ ꯃꯅꯨꯡꯗ ꯆꯪꯂꯛꯄ ꯑꯗꯨ ꯎꯔꯦ꯫ ꯏꯔꯩ ꯑꯣꯏꯅ ꯎꯕꯗꯒꯤ ꯃꯩꯔꯥꯕꯅ ꯇꯦꯟꯅ ꯇꯝꯗꯨꯅ ꯀꯥꯞꯂꯝꯃꯤ꯫ ꯑꯗꯨꯕꯨ ꯇꯦꯟꯖꯩ ꯑꯗꯨꯅ ꯌꯨꯡꯅ ꯍꯪꯉꯣꯏꯒꯤ ꯈꯨꯠꯁꯥ ꯈꯣꯡꯁꯥ ꯄꯥꯟꯕ, ꯀꯣꯛꯇ ꯃꯆꯤ 2 ꯄꯥꯟꯕ ꯖꯤꯕ ꯑꯃ ꯏꯁꯤꯡ ꯃꯅꯨꯡꯗꯒꯤ ꯆꯣꯡꯊꯣꯔꯛꯇꯨꯅ ꯃꯩꯔꯥꯕꯗ ꯆꯣꯡꯁꯤꯟꯗꯨꯅ ꯏꯁꯤꯡ ꯏꯔꯩ ꯀꯜꯂꯕ ꯇꯨꯔꯦꯜ ꯃꯌꯥꯏ ꯑꯗꯨꯗ ꯅꯝꯅꯔꯝꯃꯤ꯫ ꯇꯟꯖꯥ ꯑꯗꯨꯗ ꯊꯣꯔꯛꯂꯤꯕ ꯖꯤꯕ ꯑꯗꯨꯒ ꯃꯥꯟꯅꯕ ꯀꯌꯥ ꯑꯃꯁꯨ ꯏꯁꯤꯡ ꯃꯅꯨꯡꯗꯒꯤ ꯏꯔꯣꯏꯗꯨꯅ ꯐꯥꯎꯒꯠꯂꯛꯂꯝꯃꯤ꯫ ꯃꯩꯔꯥꯕꯒ ꯖꯤꯕ ꯑꯃꯗꯨꯒ ꯉꯥꯏꯍꯥꯛ ꯑꯀꯟꯕ ꯃꯑꯣꯡꯗ ꯅꯝꯅꯔꯒ ꯃꯩꯔꯥꯕꯅ ꯃꯉꯛ ꯂꯩꯊꯦꯛꯇꯨꯅ ꯍꯥꯠꯂꯝꯃꯤ꯫ ꯃꯩꯔꯥꯕꯁꯨ ꯖꯤꯕ ꯑꯗꯨꯒꯤ ꯈꯨꯖꯤꯟꯅ ꯈꯣꯠꯂꯝꯕꯗꯒꯤ ꯄꯥꯝꯕꯣꯝꯗ ꯏ ꯊꯣꯛꯂꯝꯃꯤ꯫ ꯃꯁꯤꯗꯒꯤ ꯃꯥꯒꯤ ꯊꯥꯡꯁꯥꯡ ꯁꯠꯇꯣꯛꯇꯨꯅ ꯑꯇꯩ ꯍꯪꯉꯣꯏꯒꯤ ꯈꯣꯡꯁꯥ ꯈꯨꯠꯁꯥ ꯄꯥꯟꯕ ꯖꯤꯕꯁꯤꯡ ꯑꯗꯨꯒ ꯑꯃꯨꯛ ꯂꯝꯕꯥ ꯄꯥꯅꯈꯤꯔꯝꯃꯤ꯫ ꯖꯤꯕꯁꯤꯡ ꯑꯗꯨ ꯃꯩꯔꯥꯕꯗ ꯍꯦꯛꯇ ꯍꯦꯟꯖꯤꯟꯕ ꯉꯝꯂꯝꯗꯦ꯫ ꯃꯩꯔꯥꯕꯒꯤ ꯃꯥꯏꯀꯩ ꯁꯤꯟꯕ ꯊꯨꯡꯅ ꯍꯥꯏꯗꯨꯅ ꯌꯥꯟꯕ ꯊꯪꯍꯥꯏꯅ ꯏꯁꯤꯡ ꯆꯥꯏꯈꯥꯏꯗꯨꯅ ꯇꯨꯔꯦꯜ ꯑꯗꯨꯒꯤ ꯀꯜꯂꯕ ꯏꯔꯩ ꯑꯗꯨꯗ ꯍꯦꯟꯅ ꯀꯟꯕ ꯏꯔꯩ ꯑꯃꯃꯨꯛ ꯁꯦꯝꯂꯝꯃꯤ꯫ ꯇꯝꯊꯤꯕ ꯖꯤꯕꯁꯤꯡ ꯑꯗꯨ ꯃꯩꯔꯥꯕꯅ ꯂꯣꯏꯅ ꯉꯝꯂꯝꯃꯤ꯫ ꯃꯩꯔꯥꯕ ꯃꯁꯥ ꯈꯔ ꯋꯥꯔꯗꯨꯅ ꯁꯣꯔ ꯁꯥꯡꯅ ꯍꯣꯟꯗꯨꯅ ꯏꯁꯤꯡ ꯑꯗꯨꯗ ꯇꯥꯎꯗꯨꯅ ꯂꯩꯔꯤꯉꯩꯗ ising aduda lairen amagi mami taraktuna chauraba lairen ama ising manungdagi thoklaktuna mairabada bunna yengduna leirami mairaba samagi thangsang adu chetna paiduna lairen aduda yenglaklami ikhang khangaudana lairen adu khoyum lairen bi ama olaklami aduga mairabada hairaklami apokpo palemgi khonguli rakliba nathongna na ringjel na yomlaba tamba mairabana magi thangsang chetna paiduna isingda tauduna leibadu ubada nofet tawraga lairen beduna makha taraklami aiga lamba pagadaba natte tapthau nangna laklibase nangbu yoklibi palemna thoklakadaba pumba hana khanglaga nangbu tharaklibani ase haiduna mairabagi mangda ta ama tawkhalaklami ta ado sizinaduna nangi makha taba khongchatta mateng oyo ngasidagidi ta ado nangi oirabani nangi apokbi palemsu soidina thengnaragani turel ase lanthoklaga kha pangna chalo ase hairamlaga lairena mu onduna iroiduna chatkirami mairaba ising manungdagi tawkhalakpa ta adu paiduna turel lanthokirami mairaba ahing pothadana magi khongchat makha chatharami asum leptana chalakpana nongsungan thoraklami umang adudagi su thoraklami nongsunga laktuna korongna tapna tholakpa ngali ngali tawrakpa matam aduda mairabana magi mangda ure maina chakibagi karaga teklaga leiriba yumsing atai ate akai chairaga thawai panba amata leibagi mami tadraba khungang adu atai atopa khungang nate mairabagi pokna famni mairaba mafam adu yengduna sum changsilakpada atekpa yum kharagi maraktagi kai angauba ma tapna magi mangda thonglaktuna mangonda munna yengduna ngangduna leiraklami mairabaso lairembi amana piramba ta adu paiduna fibam sem saduna leirami kai angauba ama adugi manungdagi ani amusu tapna tholaktuna nakanda laikiduna ahum sukhirami matang aduda mairaba magi panthauna mahi tambiba matamda thangna palem imani taana panthau ipani haiduna haikhiba maning singlaktuna magi ta adu khutyetna pairami aduga thangsang adu su satokduna makhut oina pairami aduga sumna haijarami palem panthau na chaibu ngakthokpiyo kai angauba ahum aduna koisilaklami mairabana ta aduna segrada yeptuna kai sing aduda onsinduna pairami aduga thangsang aduna mangda faina paiduna ngakladuna khongpham maning khara halami kai ahum aduna amuktada maikai ahumdagi chongsilaklami mairabana magi thang amadi ta anidu punna leina haiduna kai ahum aduga lamba pakhirami mairabaga kai angauba ahum aduga akiba masak phangna kuina lamba panarami thangna yanba singdi kai ahum aduna makutta hekta khanthораklami kai amadi mairabana khayata tana lengduna halami aduga ani aduna thangna khara sokhalaga tana amuk thinduna halami laimaida sor jingduna ta aduna leiraba kai ama mairabana tana hek thingi tawbaga nusit akanba masilaklami aduga kai sing adu uful onduna paikhirami mairabana nungsit kana silaklaba maikai aduda munna yengbada yamlaba lamkhunu angaubu sing pairaklami
lam khunu-sing adu ubada Mairabagi mangda khara laptakna punna koina pairamlaga punsinkiduna angauba maingal ama langnaba uchek masa panbi lairembi ama olaklami lairembi adu atai kana sunate Mairabagi apokpa palem nonghainuni lairembi aduna Mairabada munna yenglaklami Mairabana su yenglami Mairabana naha kanano aigi apokpi palemgi khungul lirakpane aibu matam manghanbigano Mairaba aigi mingdi matau karamna nangna khangliba nang kanano nangbu aina thamlamba ahinga dudagi nangbu chawnanaba mapung marei phananaba matik magun leiba pumba haptuna ngasi aiga amu uhallibani iche tondonbi ibung puremba makhoigi lamandi aina singba ngamlaroi iche tondonbina lirakpa warida mang takraba khunja pomba hatok bikraba ima ichagi thawaibu hingnanabagi damak aina nangbu puduna thadokiba khungang aduni hojik nangna lebribase asi haiduna mapi taraklami kari haiba aduni nahak aigi palem ima masibu thokpa yabrane kari matauno palem masibu karino masini imagi nungshiraba taibang miyoibana uriba tariba asida taibang miyoiba singna udaba tadaba wakhalna pukningna lamba phangdaba manglan gumlaba mafam asu leiribani do Mairaba mapi taithoknaga palem adudi palem su thengnare aidi palembu thiba lakpani palembu thiraga purakani haiduna aigi palem bandauda su hairame lao chasse palem asi haiduna hairaklami madu yararoi imagi nungshiraba nangi palem aidi taibang miyoiba laktasu tongalabani malem taibang pal asida palemdi kuina layu tamlamde ichabu lakpa ngairamlebani ngasidi peli ichagi natikna thauna asu palemna munna khangle ichadi athaubu oibata natana lebak ase ichagi kutta soidana lerakhigani imagi nungsiraba ichabu maithiba piba ngamba ngasigi malem asida poktaba oisano ima chatlage ko ase hairamlaga maingal langna nganduna mangkhirami palem Mairaba lauduna chenkhirami maingal marak adudagi lei pambigi maru ama taraktuna leimaida hek takibaga atek akai khayana chairaba katheklaba khungang adu sanarine chingba makhal khayagi leising hawalaktuna fajaraba leikolama onkhirami Mairaba phamthaduna mathanta haijarami palem imagi sihomnungda panthau ipana irik kiktuna macha aikhoibu taibang kumai yahonbagumna palem imagi pangkhak oirabi palem leimai asida hunkiba maruna upal wapal haile kya palan kibani asi haiduna Mairabana upul khara paikhatuna choina makhutagi tahalaga hawgutuna lepkhalaklami Mairabana laikol aduda yenglaga ngasidagi laikol ase imagi laikol haina hayengwai phawba khangna horasano asi haiduna magi khusu khulai sing adu chena paiduna mai leiduna chatkhirami